ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯔꯨꯁꯤꯌꯥꯅ ꯀꯣꯔꯣꯅꯥ ꯚꯥꯏꯔꯁ ꯚꯦꯛꯁꯤꯟ ꯄꯨꯊꯣꯛꯄ ꯉꯝꯈ꯭ꯔꯦ, ꯖꯨꯂꯥꯏ 20ꯗꯒꯤ ꯊꯥꯗꯣꯛꯄ ꯍꯧꯒꯗꯧꯔꯤ꯫ ꯀꯣꯔꯣꯅꯥ ꯚꯥꯏꯔꯁꯀꯤ ꯚꯦꯛꯁꯤꯟ ꯑꯍꯥꯟꯕ ꯑꯣꯏꯅ ꯔꯨꯁꯤꯌꯥꯅ ꯃꯤꯑꯣꯏꯕꯗ ꯆꯥꯡꯌꯦꯡ ꯇꯧꯕꯗ ꯃꯥꯏ ꯄꯥꯛꯈ꯭ꯔꯦ ꯍꯥꯏꯔꯤ꯫ ꯔꯤꯄꯣꯔꯠ ꯑꯃꯒꯤ ꯃꯇꯨꯡ ꯏꯟꯅ, ꯔꯨꯁꯤꯌꯥꯒꯤ ꯁꯣꯁꯤꯅꯣ ꯌꯨꯅꯤꯚꯔꯁꯤꯇꯤꯅ ꯀ꯭ꯂꯤꯅꯤꯀꯦꯜ ꯇ꯭ꯔꯥꯌꯦꯜ ꯃꯌꯥꯝ ꯑꯃ ꯇꯧꯔꯕ ꯃꯇꯨꯡꯗ ꯑꯍꯥꯟꯕ ꯅꯣꯚꯦꯜ ꯀꯣꯔꯣꯅꯥ ꯚꯥꯏꯔꯁꯀꯤ ꯚꯦꯛꯁꯤꯟ ꯑꯁꯤ ꯄꯨꯊꯣꯛꯄꯅꯤ ꯍꯥꯏꯔꯤ꯫ Institute for Translational Medicine and Biotechnologyꯒꯤ director ꯚꯥꯗꯤꯝ ꯇꯥꯔꯥꯁꯣꯚꯅ ꯍꯥꯏꯈꯤꯕꯒꯤ ꯃꯇꯨꯡ ꯏꯟꯅ, ꯚꯣꯂꯨꯟꯇꯤꯌꯔꯁꯤꯡꯅ ꯁꯣꯁꯤꯅꯣꯐꯥꯁ ꯃꯦꯗꯤꯀꯦꯜ ꯌꯨꯅꯤꯚꯔꯁꯤꯇꯤꯗ ꯆꯥꯡꯌꯦꯡ ꯑꯗꯨ ꯆꯠꯊꯈꯤꯕꯅꯤ ꯍꯥꯏꯅ ꯄꯥꯎ ꯑꯁꯤꯅ ꯃꯈꯥ ꯇꯥꯔꯤ꯫ ꯁꯔꯨꯛ ꯌꯥꯈꯤꯕ ꯚꯣꯂꯨꯟꯇꯤꯌꯔꯁꯤꯡ ꯂꯥꯛꯂꯤꯕ ꯖꯨꯂꯥꯏ 15ꯗ ꯔꯤꯂꯤꯖ ꯇꯧꯔꯒꯅꯤ ꯍꯥꯏꯔꯤ꯫ ꯔꯨꯁꯤꯌꯥꯒꯤ ꯒꯃꯥꯂꯦ ꯏꯟꯁꯇꯤꯇ꯭ꯌꯨꯠ ꯑꯣꯐ ꯑꯦꯄꯤꯗꯦꯃꯤꯑꯣꯂꯣꯖꯤ ꯃꯥꯏꯀ꯭ꯔꯣꯕꯥꯏꯑꯣꯂꯣꯖꯤꯅ ꯄꯨꯊꯣꯛꯄ ꯚꯦꯛꯁꯤꯟ ꯑꯁꯤ ꯖꯨꯟ 18ꯗꯒꯤ ꯍꯧꯔꯛꯈꯤꯕꯅꯤ ꯑꯃꯗꯤ ꯖꯨꯂꯥꯏ 20ꯗ ꯍꯤꯗꯥꯛ ꯑꯁꯤ ꯊꯥꯗꯣꯛꯅꯅꯕ ꯍꯣꯠꯅꯔꯒꯅꯤ ꯍꯥꯏꯔꯤ꯫ ꯑꯇꯣꯞꯄ ꯄꯥꯎ ꯑꯃꯗꯅ, ꯑꯁꯥꯝ ꯌꯥꯎꯅ ꯅꯣꯔꯠ ꯏꯁꯇ ꯄꯣꯖꯤꯇꯤꯚ ꯀꯦꯁ ꯍꯦꯟꯒꯠꯂꯛꯂꯦ꯫ ꯑꯁꯥꯝꯗ ꯍꯧꯈꯤꯕ ꯄꯨꯡ 24ꯗ ꯄꯣꯖꯤꯇꯤꯚ ꯀꯦꯁ 735 ꯔꯤꯄꯣꯔꯠ ꯇꯧꯈꯤꯕꯗꯒꯤ ꯀꯣꯔꯣꯅꯥ ꯚꯥꯏꯔꯁ ꯀꯦꯁ 17,800 ꯌꯧꯔꯦ꯫ ꯁꯤꯈꯤꯕ ꯃꯁꯤꯡꯅ 36ꯅꯤ ꯍꯥꯏꯔꯤ꯫ ꯃꯤꯖꯣꯔꯥꯝꯗꯁꯨ ꯅꯧꯅ ꯃꯤꯑꯣꯏ ꯃꯔꯤ ꯄꯣꯖꯤꯇꯤꯚ ꯑꯣꯏꯕꯗꯒꯤ ꯄꯣꯖꯤꯇꯤꯚ ꯀꯦꯁ 231 ꯁꯨꯔꯦ꯫ ꯑꯦꯛꯇꯤꯚꯅ 81ꯅꯤ, ꯗꯤꯁꯆꯥꯔꯖ ꯇꯧꯈꯤꯕꯅ 150ꯅꯤ꯫ ꯅꯥꯒꯥꯂꯦꯟꯗ 71 ꯄꯣꯖꯤꯇꯤꯚ ꯑꯣꯏꯕꯗꯒꯤ ꯄꯣꯖꯤꯇꯤꯚ ꯀꯦꯁ 845 ꯌꯧꯔꯦ, ꯔꯤꯀꯣꯚꯔꯤꯅ 327ꯅꯤ꯫ ꯇ꯭ꯔꯤꯄꯨꯔꯥꯗ ꯄꯣꯖꯤꯇꯤꯚ ꯀꯦꯁ 2066 ꯌꯧꯔꯦ꯫ ꯑꯔꯨꯅꯥꯆꯜꯗ ꯑꯦꯛꯇꯤꯚ ꯀꯦꯁꯅ ꯃꯤꯑꯣꯏ ꯑꯅꯤ ꯁꯤꯈ꯭ꯔꯦ꯫ ꯃꯦꯘꯥꯂꯌꯥꯗꯁꯨ ꯑꯅꯤ ꯁꯤꯈ꯭ꯔꯦ꯫ ꯁꯤꯛꯀꯤꯝꯗ ꯄꯣꯖꯤꯇꯤꯚ ꯀꯦꯁ 164 ꯌꯧꯔꯦ ꯍꯥꯏꯅ ꯑꯦꯖꯦꯟꯁꯤꯒꯤ ꯄꯥꯎꯅ ꯍꯥꯏꯔꯦ꯫ ꯖꯨꯂꯥꯏ ꯊꯥꯗꯒꯤ ꯅꯞꯁꯥꯒꯤ ꯀꯥꯔꯗ ꯍꯣꯜꯗꯔꯁꯤꯡ ꯈꯛꯇꯗ ꯆꯦꯡ ꯄꯤꯔꯒꯅꯤ꯫ ꯂꯩꯕꯥꯛ ꯑꯁꯤꯗ ꯀꯣꯚꯤꯗ-19 ꯄꯦꯟꯗꯦꯃꯤꯛꯅ ꯁꯦꯟ ꯊꯨꯝꯒꯤ ꯐꯤꯕꯝ ꯁꯣꯛꯆꯤꯜꯂꯛꯄ ꯑꯁꯤꯅ ꯃꯔꯝ ꯑꯣꯏꯔꯒ ꯄ꯭ꯔꯥꯏꯝ ꯃꯤꯅꯤꯁꯇꯔ ꯒ꯭ꯔꯥꯃꯤꯟ ꯀꯜꯌꯥꯟ ꯑꯌꯥꯁ ꯌꯣꯖꯅꯥ ꯃꯈꯥꯗ ꯌꯨꯝꯊꯣꯡ ꯈꯨꯗꯤꯡꯗ ꯆꯦꯡ ꯐꯪꯍꯜꯂꯝꯕ ꯑꯗꯨ ꯖꯨꯂꯥꯏ ꯊꯥꯗꯒꯤꯗꯤ ꯅꯦꯁꯅꯦꯜ ꯐꯨꯗ ꯁꯦꯀ꯭ꯌꯨꯔꯤꯇꯤ ꯑꯦꯛꯀꯤ ꯀꯥꯔꯗ ꯄꯥꯏꯔꯕ ꯏꯃꯨꯡ ꯈꯛꯇꯗ ꯄꯤꯒꯗꯧꯔꯤ꯫ ꯃꯅꯤꯄꯨꯔꯗ ꯅꯞꯁꯥꯒꯤ ꯃꯈꯥꯗ ꯐꯦꯌꯔ ꯄ꯭ꯔꯥꯏꯁ ꯁꯣꯞ ꯍꯥꯡꯗꯨꯅ ꯆꯦꯡ ꯐꯪꯍꯜꯂꯤꯕ ꯑꯦꯖꯦꯟꯠꯁꯤꯡꯗ ꯄꯤꯊꯣꯛꯀꯗꯕ ꯑꯣꯅꯔꯦꯔꯤꯌꯝ ꯂꯨꯄꯥ 2,48,64,912 ꯁꯦꯟꯐꯝ ꯗꯤꯁꯇ꯭ꯔꯤꯛ ꯁꯄ꯭ꯂꯥꯏ ꯑꯣꯐꯤꯁꯥꯔꯁꯤꯡ ꯉꯁꯤ Food and Public Distribution Minister Karam ꯁ꯭ꯌꯥꯝꯅ ꯉꯁꯤ ꯃꯍꯥꯛꯀꯤ ꯁꯦꯀ꯭ꯔꯦꯇꯦꯔꯤꯌꯦꯠꯇ ꯂꯩꯕ ꯑꯣꯐꯤꯁꯇ ꯌꯦꯟꯊꯣꯛꯈ꯭ꯔꯦ꯫ ꯃꯁꯤ ꯄꯨꯟꯅ ꯑꯦꯁꯦꯝꯕ꯭ꯂꯤ ꯀꯟꯁꯇꯤꯇ꯭ꯌꯨꯑꯦꯟꯁꯤ 46ꯇ ꯍꯥꯡꯕ ꯐꯦꯌꯔ ꯄ꯭ꯔꯥꯏꯁ ꯁꯣꯞꯁꯤꯡꯒꯤ ꯑꯦꯖꯦꯟꯠꯁꯤꯡꯗ ꯄꯤꯅꯕꯅꯤ꯫ ꯍꯧꯖꯤꯛ ꯗꯤꯁꯇ꯭ꯔꯤꯛ ꯃꯉꯥꯒꯤ ꯑꯣꯏꯅ ꯑꯣꯅꯔꯦꯔꯤꯌꯝ ꯑꯁꯤ ꯌꯦꯟꯊꯣꯛꯀꯗꯕ ꯋꯥꯠꯂꯤ꯫ ꯃꯁꯤ ꯃꯔꯤ ꯂꯩꯅꯕ ꯕꯤꯜꯁꯤꯡ ꯐꯪꯗꯕꯗꯒꯤꯅꯤ꯫ ꯍꯦꯛ ꯌꯥꯔꯤꯕ ꯃꯈꯩ ꯑꯊꯨꯕ ꯃꯇꯝꯗ ꯌꯦꯟꯊꯣꯛꯅꯅꯕ ꯍꯣꯠꯅꯒꯅꯤ ꯍꯥꯏꯕꯒꯤ ꯊꯥꯖꯕꯁꯨ ꯃꯤꯅꯤꯁꯇꯔꯅ ꯐꯣꯡꯗꯣꯛꯈꯤ꯫ ꯋꯥꯠꯍꯧꯔꯤꯕ ꯗꯤꯁꯇ꯭ꯔꯤꯛꯁꯤꯡ ꯑꯗꯨꯗꯤ ꯁꯦꯅꯥꯄꯇꯤ, ꯇꯃꯦꯡꯂꯣꯡ, ꯅꯣꯅꯦ, ꯆꯥꯟꯗꯦꯜ ꯑꯗꯨꯒ ꯇꯦꯡꯅꯧꯄꯜ ꯗꯤꯁꯇ꯭ꯔꯤꯛꯁꯤꯡꯅꯤ꯫ ꯁꯦꯟꯐꯝ ꯑꯗꯨ ꯈꯨꯠꯁꯤꯟꯅꯕ ꯊꯧꯔꯝ ꯑꯗꯨꯗ ꯋꯥ ꯉꯥꯡꯕꯗ ꯃꯤꯅꯤꯁꯇꯔ ꯀꯔꯥꯝ ꯁ꯭ꯌꯥꯝꯅ ꯀꯣꯚꯤꯗ-19 ꯄꯦꯟꯗꯥꯃꯤꯛꯅ ꯑꯋꯥꯕ ꯃꯥꯌꯣꯛꯅꯍꯜꯂꯕ ꯃꯇꯝꯁꯤꯗ ꯑꯦꯖꯦꯟꯠꯁꯤꯡꯒꯤ ꯐꯪꯐꯝ ꯊꯣꯛꯄ ꯑꯣꯅꯔꯦꯔꯤꯌꯝꯁꯤꯡ ꯑꯗꯨ ꯃꯁꯥ ꯃꯁꯥꯗ ꯍꯛꯊꯦꯡꯅꯅ ꯌꯧꯍꯟꯅꯅꯕ ꯑꯄꯤꯜ ꯇꯧꯈꯤ꯫ ꯃꯈꯣꯏꯒꯤ ꯁꯦꯟꯐꯝ ꯑꯁꯤ ꯐꯪꯗꯦ ꯍꯥꯏꯅ ꯋꯥꯀꯠ ꯂꯥꯛꯂꯕꯗꯤ ꯃꯗꯨ ꯃꯔꯤ ꯂꯩꯅꯕ DSOꯁꯤꯡꯅ ꯊꯧꯗꯥꯡ ꯂꯧꯒꯗꯕꯅꯤ ꯍꯥꯏꯕꯒꯤ ꯆꯦꯛꯁꯤꯟꯋꯥ ꯊꯝꯈꯤ꯫ ꯑꯇꯣꯞꯄ ꯄꯥꯎ ꯑꯃꯗꯅ ꯏꯅꯝꯃꯅ ꯕꯦꯁ ꯐꯤꯂꯝ 2020 ꯇꯥꯔꯦ꯫ ꯍꯣꯝ ꯐꯤꯂꯝꯁ ꯃꯅꯤꯄꯨꯔꯤ ꯑꯦꯗꯚꯥꯏꯖꯔ ꯔꯥꯖꯃꯅꯤ ꯑꯌꯦꯛꯄꯝꯅ ꯊꯧꯔꯝ ꯃꯄꯨ ꯑꯣꯏꯗꯨꯅ ꯀꯝꯄꯅꯤ ꯑꯁꯤꯒꯤ ꯄꯣꯔꯣꯝꯄꯥꯠ ꯊꯧꯋꯥꯟꯊꯥꯕ ꯂꯩꯀꯥꯏꯗ ꯂꯩꯕ ꯑꯣꯐꯤꯁꯇ ꯄꯥꯡꯊꯣꯛꯈ꯭ꯔꯦ꯫ ꯊꯧꯔꯝ ꯑꯗꯨꯗ 8ꯁꯨꯕ ꯃꯅꯤꯐꯥ 2020ꯗ ꯀꯝꯄꯅꯤ ꯑꯁꯤꯒꯤ 10ꯁꯨꯕ ꯃꯄꯨꯊꯣꯛ ꯑꯣꯏꯔꯤꯕ ꯏꯅꯝꯃ ꯐꯤꯂꯝꯗ ꯃꯤꯡꯊꯣꯜ ꯐꯪꯂꯛꯈ꯭ꯔꯕꯁꯤꯡ ꯃꯊꯪꯁꯤꯠꯅ ꯒꯣꯀꯨꯜ ꯑꯊꯣꯛꯄꯝ ꯕꯦꯁ ꯑꯦꯛꯇꯔ, ꯍꯤꯖꯝ ꯕꯂꯥ ꯕꯦꯁ ꯑꯦꯛꯇ꯭ꯔꯦꯁ ꯑꯃꯗꯤ ꯕꯦꯕꯤꯆꯥ ꯁꯂꯥꯝ ꯕꯦꯁ ꯀꯣꯔꯤꯌꯣꯒ꯭ꯔꯥꯐꯔ ꯑꯍꯨꯝꯕꯨ ꯑꯣꯟꯂꯥꯏꯟꯗ ꯑꯣꯛꯄꯒ ꯂꯣꯏꯅꯅ ꯊꯥꯒꯠꯄ ꯐꯣꯡꯗꯣꯛꯅꯈꯤ꯫ ꯇꯈꯦꯜꯂꯝꯕꯝ ꯆꯟꯗ꯭ꯔꯀꯨꯃꯥꯔꯅ ꯄꯨꯊꯣꯛꯄ ꯑꯃꯗꯤ ꯈꯣꯏꯕꯝ ꯍꯦꯃꯦꯁꯣꯔꯤꯅ ꯗꯤꯔꯦꯛꯁꯟ ꯄꯤꯕ ꯐꯤꯂꯝ ꯑꯁꯤ ꯕꯦꯁ ꯐꯤꯂꯝ ꯃꯤꯡꯊꯣꯜ ꯌꯥꯎꯅ ꯃꯅꯤꯐꯥ 2020ꯗ ꯅꯣꯃꯤꯅꯦꯁꯟ ꯇꯔꯦꯠ ꯐꯪꯈꯤ꯫ ꯃꯁꯤꯒꯤ ꯃꯅꯨꯡꯗ ꯃꯊꯛꯇ ꯄꯟꯖꯔꯤꯕ ꯀꯦꯇꯥꯒꯣꯔꯤ ꯑꯍꯨꯝ ꯑꯁꯤꯗ ꯈ꯭ꯋꯥꯏꯗꯒꯤ ꯐꯕ ꯃꯤꯡꯊꯣꯜ ꯐꯪꯂꯛꯄꯅꯤ꯫ ꯂꯣꯏꯅꯅ ꯉꯁꯤꯒꯤ ꯃꯤꯐꯝ ꯂꯣꯏꯁꯤꯜꯂꯛꯄꯗ ꯐꯤꯂꯝ ꯀꯝꯄꯅꯤ ꯑꯁꯤꯒꯤ ꯍꯣꯝ ꯆꯦꯅꯦꯜ ꯑꯃ ꯌꯨꯇꯨꯕꯇ ꯍꯥꯡꯗꯣꯛꯈꯤ ꯍꯥꯏꯔꯤ꯫ BJP MLA ꯑꯃ ꯊꯧꯔꯤ ꯌꯥꯜꯂꯒ ꯁꯤꯔꯝꯂꯦ꯫ ꯋꯦꯁ ꯕꯦꯡꯒꯣꯜꯒꯤ BJP MLA ꯑꯃ ꯅꯣꯔꯊ ꯗꯤꯅꯥꯖꯄꯨꯔ ꯗꯤꯁꯇ꯭ꯔꯤꯛꯇ ꯂꯩꯕ ꯗꯨꯀꯥꯟ ꯑꯃꯒꯤ ꯚꯦꯔꯦꯟꯗꯥꯗ ꯊꯧꯔꯤ ꯌꯥꯟꯗꯨꯅ ꯁꯤꯔꯝꯂꯦ꯫ BJPꯅꯗꯤ ꯍꯥꯠꯇꯣꯛꯂꯒ ꯌꯥꯟꯁꯤꯟꯕ ꯑꯣꯏꯒꯅꯤ ꯍꯥꯏꯅ ꯃꯔꯥꯜ ꯁꯤꯔꯤ꯫ ꯕꯦꯡꯒꯣꯜ ꯄꯨꯂꯤꯁꯅ ꯍꯥꯏꯕꯗꯅ ꯄꯣꯂꯤꯇꯤꯁꯤꯌꯥꯟ ꯑꯁꯤꯒꯤ ꯐꯨꯔꯤꯠ ꯈꯥꯎꯗ ꯁꯤꯕꯒꯤ ꯃꯔꯝ ꯏꯕ ꯆꯦ ꯌꯥꯎꯔꯝꯂꯦ ꯍꯥꯏꯔꯦ꯫ ꯏꯔꯝꯂꯤꯕ ꯆꯦ ꯑꯗꯨꯗ ꯃꯍꯥꯛꯅ ꯁꯤꯕꯒꯤ ꯃꯔꯝ ꯌꯥꯎꯅ ꯃꯤꯑꯣꯏ ꯑꯅꯤꯒꯤ ꯃꯃꯤꯡꯁꯨ ꯏꯔꯝꯃꯤ ꯍꯥꯏꯅ ꯄꯨꯂꯤꯁꯅ ꯍꯥꯏꯔꯤ꯫ ꯉꯁꯤ ꯑꯌꯨꯛ MLA ꯗꯦꯕꯦꯟꯗ꯭ꯔꯅꯥꯊ ꯔꯣꯏꯒꯤ ꯑꯁꯤꯕ ꯍꯛꯆꯥꯡ ꯃꯣꯕꯥꯏꯜ ꯁꯣꯞ ꯑꯃꯒꯤ ꯚꯦꯔꯦꯟꯗꯥꯗ ꯂꯩꯕ ꯁꯤꯂꯤꯡꯗ ꯌꯥꯟꯗꯨꯅ ꯂꯩꯔꯝꯕ ꯃꯐꯝ ꯑꯗꯨꯋꯥꯏꯒꯤ ꯃꯤꯁꯤꯡꯅ ꯊꯦꯡꯅꯕꯗꯒꯤ ꯄꯨꯂꯤꯁꯇ ꯄꯥꯎ ꯄꯤꯈꯤꯕꯅꯤ꯫ ꯂꯩꯈꯤꯗ꯭ꯔꯕꯒꯤ ꯏꯃꯨꯡꯒꯤ ꯃꯤꯑꯣꯏꯅ ꯐꯣꯡꯗꯣꯔꯛꯄꯗ, ꯉꯁꯤ ꯑꯌꯨꯛꯀꯤ ꯄꯨꯡ 1ꯔꯣꯝ ꯇꯥꯕꯗ ꯃꯤꯑꯣꯏ ꯈꯔꯅ ꯃꯌꯨꯝꯗ ꯂꯥꯛꯂꯒ ꯀꯧꯊꯣꯛꯈꯤ ꯍꯥꯏꯔꯤ꯫ MLAꯒꯤ ꯏꯃꯨꯡ ꯃꯅꯨꯡꯗ ꯃꯤꯁꯤ ꯑꯁꯤꯒꯤ ꯃꯇꯥꯡꯗ ꯄ꯭ꯔꯨꯐ ꯇꯧꯅꯅꯕ ꯗꯤꯃꯥꯟ ꯇꯧꯔꯤ꯫ ꯃꯍꯥꯛꯄꯨ ꯀꯧꯊꯣꯛꯈꯤꯕ ꯃꯤꯑꯣꯏꯁꯤꯡ ꯑꯗꯨꯅ ꯃꯍꯥꯛꯄꯨ ꯍꯥꯠꯄ ꯑꯣꯏꯔꯝꯒꯅꯤ ꯍꯥꯏꯔꯦ꯫ ꯃꯍꯥꯛ ꯁꯤꯇꯤꯡ MLAꯅꯤ, ꯃꯤꯁꯤ ꯑꯁꯤ CBIꯅ ꯄ꯭ꯔꯨꯐ ꯇꯧꯒꯗꯕꯅꯤ ꯍꯥꯏꯅ ꯂꯩꯈꯤꯗ꯭ꯔꯕꯒꯤ ꯃꯁꯨ ꯅꯨꯄꯥ ꯒꯤꯔꯤꯁ ꯆꯟꯗ꯭ꯔ ꯔꯣꯏꯅ ꯍꯥꯏꯔꯦ꯫ ꯗꯦꯕꯦꯟꯗ꯭ꯔꯅꯥꯊ ꯔꯣꯏ ꯑꯁꯤ ꯍꯦꯝꯇꯥꯕꯥꯗ Assembly Segment Scheduled Caste Reserve Seatꯇꯒꯤ ꯁꯣꯛ 2016ꯇ CPM ꯇꯤꯀꯦꯠꯇ ꯀꯥꯈꯤꯕꯅꯤ꯫ ꯃꯃꯥꯡꯒꯤ ꯂꯣꯛ ꯁꯚꯥ ꯏꯂꯦꯛꯁꯟꯗ BJPꯗ ꯌꯥꯎꯈꯤꯕꯅꯤ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯂꯣꯏꯅꯅ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ, ꯂꯥꯏꯛ ꯑꯦꯟꯗ ꯁꯤꯌꯥꯔ ꯇꯧꯕ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫